ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ꯫ ꯉꯁꯤꯒꯤ ꯚꯤꯗꯤꯑꯣꯁꯤꯗꯤ ꯏꯂꯦꯛꯇ꯭ꯔꯣꯅꯤꯛ ꯀꯝꯄꯣꯅꯦꯟꯒꯤ ꯃꯇꯥꯡꯗ, ꯏꯂꯦꯛꯇ꯭ꯔꯣꯅꯤꯛ ꯀꯝꯄꯣꯅꯦꯟꯒꯤ ꯃꯁꯛ ꯑꯃꯗꯤ ꯃꯃꯤꯡ ꯈꯪꯃꯤꯟꯅꯁꯤ ꯍꯥꯏꯗꯅ ꯚꯤꯗꯤꯑꯣꯁꯦ ꯅꯝꯖꯕꯅꯦ꯫ ꯏꯂꯦꯛꯇ꯭ꯔꯣꯅꯤꯛ ꯀꯝꯄꯣꯅꯦꯟꯒꯤ ꯃꯃꯤꯡ ꯁꯤ ꯈꯛꯇꯪ ꯅꯠꯇꯅ, ꯏꯂꯦꯛꯇ꯭ꯔꯣꯅꯤꯛꯀꯤ ꯃꯇꯥꯡꯗ ꯈꯛꯇ ꯅꯠꯇꯅ, ꯑꯩꯈꯣꯏ ꯏꯂꯦꯛꯇ꯭ꯔꯣꯅꯤꯛ ꯁꯦꯝꯕ ꯈꯣꯠꯄ ꯁꯤꯗ ꯆꯪꯕ ꯑꯩꯈꯣꯏ ꯃꯦꯆꯤꯟ ꯈꯔ ꯂꯩꯌꯦꯕꯀꯣ, ꯃꯦꯆꯤꯟꯁꯤꯒꯤ ꯃꯇꯥꯡꯗꯁꯨ ꯈꯪꯃꯤꯟꯅꯁꯤ ꯍꯥꯏꯗꯅ ꯑꯩꯅ ꯅꯝꯖꯕ ꯚꯤꯗꯤꯑꯣꯅꯤ꯫ ꯃꯌꯥꯝ ꯃꯤꯠꯌꯦꯡ ꯇꯥꯃꯤꯟꯅꯁꯤ ꯃꯌꯥꯝ꯫ ꯑꯍꯥꯟꯕꯗ ꯂꯥꯛꯆꯔꯦ LED, light emitting diode ꯍꯥꯏꯕ, LED, light emitting diode. ꯁꯤꯗ ꯃꯆꯨ ꯁꯨꯃꯥꯏꯅ blue, red, yellow, green, white, ꯑꯗꯒꯤ IR diode ꯍꯥꯏꯅ ꯑꯩꯈꯣꯏꯒꯤ ꯔꯦꯗꯤꯑꯣ ꯗꯤꯇꯦꯛꯇꯤꯚ ꯍꯥꯏꯇꯥꯔꯦꯅꯦ, ꯑꯗꯨꯒꯨꯝꯕꯗ ꯃꯆꯨ ꯃꯈꯜ ꯃꯈꯜ ꯂꯥꯛꯑꯦ꯫ LEDꯅꯦꯕꯀꯣ꯫ ꯁꯤ ꯃꯈꯣꯏ ꯃꯩ ꯊꯥꯟꯕꯗꯨꯅꯦꯕ, ꯃꯩ ꯊꯥꯟꯅꯕꯗꯨꯅꯦꯕꯀꯣ꯫ ꯑꯩꯈꯣꯏ ꯃꯆꯨ ꯁꯤꯗ ꯒ꯭ꯔꯤꯟ ꯂꯩꯔꯦ, ꯑꯗꯒꯤ ꯕ꯭ꯂꯨ ꯂꯩ, ꯋꯥꯏꯠ, ꯑꯗꯒꯤ ꯁꯤꯒꯤꯁꯤ, ꯁꯤ ꯃꯆꯨꯁꯤꯒ ꯂꯩꯔꯦꯀꯣ꯫ ꯁꯨꯃꯥꯏꯅ ꯃꯈꯜ ꯃꯉꯥ ꯊꯣꯛꯅ ꯂꯥꯛꯑꯦ ꯃꯌꯥꯝ꯫ ꯁꯨꯃꯥꯏꯅ LEDꯁꯦ ꯃꯆꯨ ꯇꯣꯉꯥꯟ ꯇꯣꯉꯥꯟꯕꯒꯤ ꯃꯇꯨꯡ ꯏꯟꯅꯀꯣ, ꯃꯥꯒꯤ ꯚꯣꯜꯇꯦꯖ ꯑꯗꯒꯤ ꯃꯥꯒꯤ ꯆꯥꯔꯤꯕ ꯋꯥꯠ ꯍꯥꯏꯇꯥꯔꯦꯅꯦ, ꯄꯥꯋꯔ ꯀꯩꯀꯥꯁꯦ ꯈꯦꯠꯅꯩꯕ꯫ ꯃꯁꯤꯒꯤ ꯃꯇꯥꯡꯗꯅ ꯍꯌꯦꯡ ꯇꯣꯉꯥꯟꯅ LED ꯈꯛꯇꯒꯤ ꯇꯣꯉꯥꯟꯅ ꯅꯩꯅꯕꯗ ꯍꯥꯞꯆꯔꯛꯑꯒꯦ꯫ ꯁꯤꯗ ꯃꯆꯨ ꯃꯆꯨ ꯂꯩꯔꯦ, yellow, white, blue, green, red, ꯁꯨꯃꯥꯏꯅ ꯇꯧꯗꯅ LED ꯂꯩꯔꯦꯀꯣ꯫ ꯂꯥꯏꯠ ꯏꯃꯤꯇꯤꯡ ꯗꯥꯏꯑꯣꯗ, ꯗꯥꯏꯑꯣꯗ ꯃꯈꯜ ꯑꯃꯅꯦꯕꯀꯣ꯫ ꯗꯥꯏꯑꯣꯗꯀꯤ ꯃꯇꯨꯡ ꯇꯥꯔꯛꯄꯗ ꯃꯈꯜ ꯂꯥꯛꯄꯁꯤꯗ ꯑꯩꯈꯣꯏꯅ ꯗꯥꯏꯑꯣꯗ ꯃꯈꯜ ꯑꯃꯁꯨ ꯄꯨꯊꯣꯛꯆꯍꯧꯔꯒꯦ꯫ ꯂꯩꯔꯦ꯫ ꯁꯤꯅ ꯑꯁꯦꯡꯕ ꯗꯥꯏꯑꯣꯗꯅꯦꯕꯀꯣ꯫ ꯗꯥꯏꯑꯣꯗ, ꯑꯩꯈꯣꯏꯅ ꯗꯥꯏꯑꯣꯗ ꯍꯥꯏꯅꯩꯗꯣ ꯑꯩꯈꯣꯏꯒꯤ ꯀꯩ ꯍꯥꯏꯅꯤ, ACꯗꯒꯤ DC ꯑꯣꯟꯕ ꯃꯇꯝꯗ ꯁꯤꯖꯤꯟꯅꯕ ꯑꯩꯈꯣꯏꯒꯤ ꯆꯥꯔꯖꯔꯗ ꯍꯥꯏꯔꯤꯁꯤꯅꯦ꯫ ꯆꯥꯔꯖꯔꯁꯦ ꯑꯩꯈꯣꯏꯅ ACꯅꯤꯀꯣ, ꯗꯥꯏꯔꯦꯛ ꯀꯔꯦꯟꯅꯦ, AC alternating ꯀꯔꯦꯟꯅꯦꯕꯀꯣ꯫ ꯑꯗꯨꯒ ꯑꯩꯈꯣꯏꯅ ꯆꯥꯔꯖꯔ ꯃꯇꯣꯟꯗ ꯊꯣꯛꯂꯛꯏꯁꯦ ꯐꯣꯟ ꯆꯥꯔꯖ ꯇꯧꯅꯕꯒꯤꯗꯃꯛꯇ DCꯗ ꯑꯣꯟꯊꯣꯛꯏꯅꯦꯕ꯫ ꯑꯗꯨ ꯑꯣꯟꯊꯣꯛꯄ ꯃꯇꯝꯗ, ACꯗꯒꯤ DC ꯑꯣꯟꯊꯣꯛꯄ ꯃꯇꯝꯗ ꯁꯤꯒꯤ ꯗꯥꯏꯑꯣꯗꯁꯤꯅ ꯃꯇꯦꯡ ꯌꯥꯝ ꯄꯥꯡꯉꯦꯕ꯫ ꯁꯤꯒꯤ ꯗꯥꯏꯑꯣꯗꯁꯤꯅ, ꯁꯤꯗ ꯂꯩꯔꯤꯕꯁꯤꯅ, ꯁꯤꯗ ꯑꯉꯧꯕ ꯑꯃ ꯂꯥꯡꯉꯤꯁꯦ, ꯁꯤꯁꯤꯅ ꯃꯥꯒꯤ ꯇꯔꯃꯤꯅꯦꯜ ꯇꯥꯛꯏꯅꯦꯕꯀꯣ꯫ ꯍꯌꯦꯡ ꯁꯤ ꯇꯣꯉꯥꯟꯅ ꯅꯩꯅꯕꯗ ꯍꯥꯞꯆꯔꯛꯑꯒꯦ꯫ ꯁꯤꯒꯤ ꯃꯃꯤꯡ ꯗꯥꯏꯑꯣꯗ ꯀꯧꯔꯦ꯫ ꯗꯥꯏꯑꯣꯗ ꯃꯈꯜꯗ ꯂꯥꯏꯠ ꯏꯃꯤꯇꯤꯡ ꯗꯥꯏꯑꯣꯗ ꯂꯩꯔꯦ, ꯑꯗꯒꯤ ꯍꯧꯖꯤꯛꯀꯤ ꯗꯥꯏꯑꯣꯗ ꯑꯃ ꯂꯩꯔꯦ, ꯑꯗꯨꯒ ꯁꯤꯗ ꯗꯥꯏꯑꯣꯗ ꯑꯃꯒ ꯂꯩꯌꯦꯕ꯫ ꯃꯁꯤꯒꯤ ꯗꯥꯏꯑꯣꯗꯁꯦ ꯌꯦꯡꯃꯤꯟꯅꯁꯤ ꯃꯌꯥꯝ ꯄꯨꯟꯅ꯫ ꯁꯤꯗ ꯂꯩꯔꯤꯕ ꯗꯥꯏꯑꯣꯗꯁꯦ, ꯁꯤꯗ ꯂꯩꯔꯤꯕ ꯑꯉꯥꯡꯕ ꯉꯥꯛꯇꯪ ꯒ꯭ꯂꯥꯁ ꯃꯥꯟꯕꯁꯤꯗ ꯑꯉꯥꯡꯕꯅꯦ ꯑꯃꯨꯕꯅꯦ ꯌꯥꯎꯔꯤꯁꯦ꯫ ꯁꯤꯒꯤ ꯄꯣꯠꯁꯤꯅ ꯖꯦꯅꯔ ꯗꯥꯏꯑꯣꯗ, ꯖꯦꯅꯔ ꯗꯥꯏꯑꯣꯗ ꯍꯥꯏꯅ ꯈꯪꯅꯩꯕ꯫ ꯁꯤꯗꯁꯨ ꯂꯩꯔꯤꯗꯣ ꯖꯦꯅꯔ ꯗꯥꯏꯑꯣꯗ ꯇꯥꯛꯄ ꯁꯨꯃꯥꯏꯅ ꯂꯩꯌꯦꯕ꯫ ꯃꯥꯏꯁꯨ ꯃꯈꯜ ꯁꯨꯃꯥꯏꯅ ꯃꯈꯜ ꯃꯈꯜ ꯂꯩ, ꯅꯝꯕꯔꯗꯁꯨ ꯃꯌꯥꯝ ꯂꯩꯀꯣ꯫ ꯑꯗꯨ ꯁꯤꯒꯤ ꯃꯇꯥꯡꯗꯁꯨ ꯍꯌꯦꯡ ꯀꯣꯟꯅ ꯅꯩꯅꯁꯤ꯫ ꯁꯤꯗ ꯃꯃꯤꯡꯁꯤꯗ ꯖꯦꯅꯔ ꯗꯥꯏꯑꯣꯗ ꯀꯧꯋꯦ ꯃꯌꯥꯝ꯫ ꯃꯁꯛꯁꯦ ꯎꯕꯤꯔꯅꯤꯀꯣ ꯃꯌꯥꯝ, ꯖꯦꯅꯔ ꯗꯥꯏꯑꯣꯗꯁꯤꯅ꯫ ꯑꯗꯨꯗꯩꯗꯤ ꯗꯥꯏꯑꯣꯗꯀꯤ ꯂꯣꯏꯔꯛꯄꯗ ꯑꯩꯈꯣꯏꯅ ꯔꯦꯖꯤꯁꯇꯔ, ꯑꯩꯈꯣꯏꯅ ꯃꯩ ꯅꯦꯝꯊꯅꯕ, ꯑꯩꯈꯣꯏ ꯀꯔꯦꯟꯁꯦ ꯊꯤꯡꯅꯅꯕ ꯍꯥꯏꯇꯥꯔꯦꯅꯦ, ꯀꯔꯦꯟꯁꯦ ꯅꯦꯝꯊꯍꯟꯅꯅꯕ, ꯀꯔꯦꯟ ꯐ꯭ꯂꯣ ꯇꯧꯕꯁꯦ ꯅꯦꯝꯊꯍꯟꯅꯅꯕ ꯑꯗꯨꯒꯨꯝꯕ ꯁꯤꯖꯤꯟꯅꯕ ꯔꯦꯖꯤꯁꯇꯔ꯫ ꯔꯦꯖꯤꯁꯇꯔꯁꯦ ꯃꯥꯁꯦ ꯑꯣꯝꯗ ꯑꯣꯜꯂꯤꯀꯣ, ꯃꯥꯒꯤ SI ꯌꯨꯅꯤꯠꯁꯦ ꯑꯣꯝꯗꯅꯤ, ꯑꯣꯝꯅꯦꯕꯀꯣ꯫ ꯑꯩꯈꯣꯏꯅ ꯏꯟꯇꯔꯅꯦꯁꯅꯦꯜ ꯁꯤꯁꯇꯦꯝ ꯌꯨꯅꯤꯠꯇꯅꯦꯕ ꯑꯣꯝ ꯍꯥꯏꯁꯦ꯫ ꯑꯩꯈꯣꯏ ꯀꯩ ꯍꯥꯏꯅꯤ, ꯑꯁꯥꯡꯕꯗ, ꯑꯁꯥꯡꯕ ꯑꯣꯟꯕ ꯃꯇꯝꯗ ꯀꯤꯂꯣꯃꯤꯇꯔ, ꯃꯤꯇꯔ ꯁꯨꯃꯥꯏꯅ ꯑꯣꯟꯕꯗꯧꯅ ꯃꯥꯏꯁꯨ ꯑꯣꯝꯗ ꯑꯣꯜꯂꯦ ꯍꯥꯏꯕꯒꯤ ꯋꯥꯅꯤ꯫ ꯃꯥꯒꯤꯁꯨ ꯃꯈꯜ ꯃꯈꯜ ꯃꯌꯥꯝ ꯂꯩ꯫ ꯁꯤꯅ ꯁꯤꯒꯨꯝꯕ ꯑꯆꯧꯕꯗꯁꯨ ꯂꯩ꯫ ꯃꯈꯜ ꯌꯥꯝꯃꯦ꯫ ꯑꯗꯨꯝ 1 ꯑꯣꯝ ꯁꯨꯃꯥꯏꯅ ꯂꯥꯛꯀꯅꯤ, 100 ꯑꯣꯝ, 10, 100K ꯑꯣꯝ ꯁꯨꯃꯥꯏꯅ ꯃꯈꯜ ꯃꯈꯜ ꯂꯥꯛꯑꯦ꯫ ꯌꯥꯝꯃꯤ꯫ ꯁꯨꯃꯥꯏꯅ ꯇꯧꯗꯅ ꯔꯦꯖꯤꯁꯇꯔꯁꯦ ꯃꯈꯜ ꯃꯈꯜ ꯃꯌꯥꯝ ꯂꯥꯛꯑꯦꯕꯀꯣ꯫ ꯑꯗꯨꯅ ꯁꯤꯁꯨ ꯔꯦꯖꯤꯁꯇꯔ ꯃꯈꯜ ꯑꯃꯅꯦ꯫ ꯃꯥꯒꯤꯗꯤ ꯍꯌꯦꯡ ꯀꯂꯔꯗ ꯁꯤꯒꯤ ꯑꯣꯝꯁꯦ ꯍꯣꯠꯇꯣꯏꯅꯦꯕꯀꯣ꯫ ꯃꯊꯪ ꯇꯥꯔꯛꯄꯗ ꯔꯦꯖꯤꯁꯇꯔꯒꯤ, ꯁꯤꯁꯨ ꯔꯦꯖꯤꯁꯇꯔ ꯃꯈꯜ ꯑꯃꯅꯦ꯫ ꯁꯤꯅ ꯚꯦꯔꯤꯑꯦꯕꯜ ꯔꯦꯖꯤꯁꯇꯔ ꯍꯥꯏꯇꯥꯔꯦꯅꯦ꯫ ꯚꯦꯔꯤꯑꯦꯕꯜ ꯔꯦꯖꯤꯁꯇꯔ ꯍꯥꯏꯔꯒꯗꯤ ꯑꯩꯈꯣꯏꯅ ꯃꯈꯜ ꯃꯈꯜ ꯁꯤꯖꯤꯟꯅꯕ ꯌꯥꯕ ꯍꯥꯏꯇꯥꯔꯦꯅꯦ꯫ ꯔꯦꯖꯤꯁꯇꯔ ꯃꯌꯥꯝ ꯄꯨꯟꯁꯤꯜꯂꯒ ꯁꯦꯝꯕꯒꯨꯝꯕꯅꯦꯕ ꯚꯦꯔꯤꯑꯦꯕꯜ ꯔꯦꯖꯤꯁꯇꯔ ꯍꯥꯏꯔꯒꯅ꯫ ꯁꯤ ꯂꯩꯔꯦ, ꯑꯩꯈꯣꯏ ꯔꯤꯑꯣꯁꯇꯦꯠꯀꯨꯝꯕꯅꯦꯕ꯫ ꯃꯌꯥꯝ ꯌꯦꯡꯕꯤꯌꯨ ꯃꯁꯛꯁꯦ, ꯚꯦꯔꯤꯑꯦꯕꯜ ꯔꯦꯖꯤꯁꯇꯔ ꯍꯥꯏꯅ ꯈꯪꯅꯩꯁꯤꯅ꯫ ꯑꯗꯒꯤꯗꯤ ꯃꯊꯪ ꯇꯥꯔꯛꯄꯗ ꯀꯦꯄꯥꯁꯤꯇꯔ꯫ ꯀꯦꯄꯥꯁꯤꯇꯔ ꯍꯥꯏꯅ ꯑꯩꯅ ꯃꯃꯥꯡꯗꯁꯨ ꯍꯥꯏꯕꯗꯤ ꯌꯥꯎꯖꯈ꯭ꯔꯦ꯫ ꯁꯤꯒꯤ ꯄꯣꯠꯁꯦ ꯑꯩꯈꯣꯏꯅ ꯁꯤꯂꯤꯟꯗꯔ ꯃꯥꯟꯕꯁꯦ, ꯑꯩꯅ ꯁꯤꯂꯤꯟꯗꯔ ꯃꯥꯟꯕ, ꯁꯤꯂꯤꯟꯗꯔ ꯃꯥꯟꯕꯅ ꯑꯩꯅ ꯍꯥꯏꯕꯗꯣ, ꯁꯤ ꯀꯦꯄꯥꯁꯤꯇꯔ ꯀꯧꯋꯦ꯫ ꯃꯥꯒꯤ SI ꯌꯨꯅꯤꯠꯁꯤꯅ ꯐꯦꯔꯥꯠꯇ ꯑꯣꯜꯂꯦꯕ, ꯐꯦꯔꯥꯠꯇ꯫ ꯃꯥꯒꯤꯁꯨ ꯃꯈꯜ ꯌꯥꯝꯃꯦ꯫ ꯃꯥꯒꯤꯁꯤ ꯁꯤ ꯂꯩꯔꯦꯀꯣ꯫ ꯁꯤꯒꯤ ꯃꯈꯜꯁꯤꯗ ꯂꯩꯔꯦ, ꯃꯈꯜꯁꯦ ꯁꯨꯃꯥꯏꯅ ꯂꯥꯛꯑꯦ꯫ ꯁꯤꯁꯨ ꯂꯥꯛꯏ, ꯁꯤꯗꯁꯨ ꯂꯥꯛꯏ꯫ ꯑꯗꯒꯤꯗꯤ ꯁꯤ ꯑꯆꯧꯕ ꯁꯤꯗ ꯂꯥꯛꯑꯦ꯫ ꯁꯤꯅ ꯈꯔ ꯆꯥꯎꯔꯦꯀꯣ꯫ ꯁꯨꯃꯥꯏꯅꯁꯨ ꯂꯥꯛꯑꯦ꯫ ꯁꯤꯅ ꯈꯤꯇꯪ ꯆꯥꯎꯕ, ꯚꯣꯜꯇꯦꯖ ꯀꯩꯀꯥ ꯆꯥꯎꯕ, ꯑꯗꯨꯝ ꯈꯔ ꯆꯥꯎꯕ ꯁꯤ ꯂꯩꯔꯦ꯫ ꯑꯗꯨꯗ ꯁꯤ ꯀꯦꯄꯥꯁꯤꯇꯔꯗ, ꯁꯤꯁꯨ ꯀꯦꯄꯥꯁꯤꯇꯔꯅꯦꯕ꯫ ꯁꯤꯁꯨ ꯁꯤꯒꯤ ꯃꯈꯜꯁꯦ, ꯁꯤꯒꯤ ꯃꯈꯜ ꯁꯤꯗ ꯌꯥꯎꯔꯤꯕꯁꯦ ꯑꯩꯈꯣꯏ ꯕ꯭ꯂꯨ ꯃꯆꯨꯗꯁꯨ ꯐꯪꯉꯦꯀꯣ꯫ ꯁꯤꯁꯤꯅ, ꯁꯤꯒꯤ ꯃꯃꯤꯡꯁꯤꯅ ꯑꯩꯈꯣꯏꯅ ꯁꯦꯔꯥꯃꯤꯛ ꯀꯦꯄꯥꯁꯤꯇꯔ ꯍꯥꯏꯅꯩꯌꯦꯕ꯫ ꯁꯦꯔꯥꯃꯤꯛ ꯀꯦꯄꯥꯁꯤꯇꯔ ꯍꯥꯏꯅ ꯈꯪꯅꯩꯌꯦꯕꯀꯣ꯫ ꯁꯤꯅ ꯁꯤꯝꯄꯜ ꯀꯦꯄꯥꯁꯤꯇꯔ ꯍꯥꯏꯅ ꯈꯪꯅꯩ꯫ ꯁꯤꯅ ꯀꯦꯄꯥꯁꯤꯇꯔ, ꯁꯤꯅ ꯁꯦꯔꯥꯃꯤꯛ ꯀꯦꯄꯥꯁꯤꯇꯔ꯫ ꯁꯦꯔꯥꯃꯤꯛ ꯀꯦꯄꯥꯁꯤꯇꯔꯗꯤ ꯑꯩꯈꯣꯏ ꯑꯉꯥꯡ ꯃꯆꯥꯒꯤ ꯃꯣꯇꯣꯔꯗꯒ ꯅꯞꯄꯛꯄꯗꯣ, 104ꯒ ꯊꯥꯕ ꯅꯞꯄꯛꯄꯗꯣ, ꯑꯗꯨꯒꯨꯝꯕ ꯀꯦꯄꯥꯁꯤꯇꯔꯗꯨꯅꯦꯕꯀꯣ꯫ ꯔꯦꯗꯤꯑꯣꯗ ꯀꯌꯥꯝ ꯌꯥꯎꯕꯅꯦ, ꯔꯦꯗꯤꯑꯣꯒꯤ ꯃꯥꯗꯔꯕꯣꯔꯗ ꯀꯌꯥꯝ ꯌꯥꯎꯕꯅꯦ ꯃꯌꯥꯝ꯫ ꯁꯤꯁꯦ ꯃꯃꯤꯡ ꯈꯪꯖꯤꯟꯕꯤꯔꯣ, ꯁꯦꯔꯥꯃꯤꯛ ꯀꯦꯄꯥꯁꯤꯇꯔ ꯍꯥꯏꯅ ꯈꯪꯅꯩꯁꯤꯅ꯫ ꯂꯥꯛꯄꯗ ꯑꯩꯈꯣꯏꯅ ꯑꯍꯨꯝ ꯐꯥꯡꯕ, ꯁꯤꯒꯤ ꯑꯍꯨꯝ ꯐꯥꯡꯕꯗ ꯂꯥꯛꯑꯦ꯫ ꯇ꯭ꯔꯥꯟꯁꯤꯁꯇꯔ ꯍꯥꯏꯅ ꯈꯪꯅꯩꯌꯦꯕ꯫ ꯑꯁꯦꯡꯕꯗꯤ ꯁꯤ ꯇ꯭ꯔꯥꯟꯁꯤꯁꯇꯔ ꯃꯈꯜ ꯑꯃꯅꯦꯕꯀꯣ꯫ ꯁꯤꯁꯤꯅ ꯑꯩꯈꯣꯏꯒꯤ, ꯚꯣꯜꯇꯦꯖ ꯔꯤꯒꯨꯂꯦꯇꯔ ꯍꯥꯏꯇꯥꯔꯦꯅꯦ꯫ ꯚꯣꯜꯇꯦꯖ ꯔꯤꯒꯨꯂꯦꯇꯔꯒꯗꯤ ꯇ꯭ꯔꯥꯟꯖꯤꯁꯇꯔꯒꯗꯤ ꯈꯤꯇꯪ ꯈꯦꯠꯅꯩ, ꯑꯗꯨ ꯑꯣꯏꯔꯒꯁꯨ ꯃꯁꯛ ꯌꯥꯝ ꯆꯞ ꯃꯥꯟꯅꯩꯕ꯫ ꯚꯣꯜꯇꯦꯖ ꯔꯤꯒꯨꯂꯦꯇꯔ ꯍꯥꯏꯔꯒꯅ ꯑꯗꯨꯝ ꯑꯩꯈꯣꯏꯒꯤ ꯃꯩ ꯀꯩꯀꯥꯒꯤ, ꯐꯦꯟ ꯀꯩꯀꯥꯗ ꯍꯥꯞꯅꯕ ꯈꯣꯠꯅꯕ, ꯐꯦꯟ ꯂꯩꯈꯠ ꯂꯩꯗꯅ ꯇꯧꯅꯕꯗꯣ, ꯑꯗꯨꯒꯨꯝꯕꯗꯣ ꯃꯣꯏ ꯁꯤꯖꯤꯟꯅꯩꯌꯦꯕꯀꯣ꯫ ꯁꯤꯅ ꯃꯣꯁꯐꯦꯠ, ꯑꯩꯈꯣꯏ ꯁꯤꯁꯨ ꯚꯣꯜꯇꯦꯖ ꯔꯤꯒꯨꯂꯦꯇꯔꯅꯦꯀꯣ꯫ ꯃꯣꯁꯐꯦꯠ ꯑꯗꯒꯤ ꯚꯣꯜꯇꯦꯖ ꯔꯤꯒꯨꯂꯦꯇꯔ ꯁꯨꯃꯥꯏꯅ ꯃꯈꯜ ꯃꯈꯜ ꯂꯩ꯫ ꯇ꯭ꯔꯥꯟꯖꯤꯁꯇꯔ, ꯑꯁꯦꯡꯕ ꯇ꯭ꯔꯥꯟꯖꯤꯁꯇꯔꯗꯤ ꯁꯤ ꯂꯩꯔꯦ꯫ ꯁꯤꯗ ꯑꯍꯨꯝ ꯄꯥꯟꯕꯁꯦ ꯃꯌꯥꯝ ꯌꯦꯡꯃꯤꯟꯅꯁꯦ꯫ ꯇ꯭ꯔꯥꯟꯖꯤꯁꯇꯔ ꯃꯈꯜ ꯌꯥꯝꯃꯦ꯫ ꯁꯤꯗ ꯁꯨꯃꯥꯏꯅ ꯑꯍꯨꯝ ꯄꯥꯟꯕ, ꯃꯈꯣꯡ ꯑꯍꯨꯝ ꯄꯥꯟꯕꯁꯦ, ꯁꯤ ꯇ꯭ꯔꯥꯟꯖꯤꯁꯇꯔ ꯍꯥꯏꯅ ꯈꯪꯅꯩꯌꯦꯕꯀꯣ꯫ ꯇ꯭ꯔꯥꯟꯖꯤꯁꯇꯔ ꯍꯥꯏꯅ ꯈꯪꯅꯩ ꯁꯤꯒꯤ ꯄꯣꯠꯁꯦ꯫ ꯇ꯭ꯔꯥꯟꯖꯤꯁꯇꯔ ꯍꯥꯏꯅ ꯈꯪꯅꯩ꯫ ꯁꯤ ꯂꯣꯏꯔꯛꯄꯗ ꯇ꯭ꯔꯥꯟꯖꯤꯁꯇꯔꯁꯨ ꯃꯈꯜ ꯌꯥꯝꯅ ꯂꯩꯀꯣ, ꯃꯥꯒꯤ ꯃꯃꯤꯡꯁꯤꯁꯨ ꯃꯌꯥꯝ ꯂꯩ꯫ KN22 ꯉꯁꯥꯏꯒꯤ N ꯁꯨꯃꯥꯏꯅ ꯂꯥꯛꯑꯦ꯫ ꯇ꯭ꯔꯥꯟꯖꯤꯁꯇꯔꯅꯤ, ꯁꯤꯁꯨ ꯇ꯭ꯔꯥꯟꯖꯤꯁꯇꯔ ꯉꯥꯛꯇꯅꯦ꯫ ꯁꯤꯁꯨ ꯇ꯭ꯔꯥꯟꯖꯤꯁꯇꯔꯅꯦ꯫ ꯃꯊꯪꯗ ꯑꯩꯈꯣꯏꯅ ꯑꯦꯂꯥꯔꯝ ꯀ꯭ꯂꯣꯛꯇ ꯑꯣꯏꯔꯣ, ꯑꯃꯗ ꯑꯣꯏꯔꯣ, ꯌꯥꯝ ꯑꯩꯈꯣꯏ ꯑꯦꯂꯥꯔꯝ ꯈꯣꯡꯕ ꯃꯇꯝꯗ ꯇꯤ, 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 ꯇꯤ ꯂꯥꯎꯅ ꯈꯣꯡꯕꯗꯣ, ꯕꯖꯔ, ꯕꯖꯔ ꯍꯥꯏꯁꯦ ꯁꯤ ꯀꯧꯋꯦꯕ꯫ ꯁꯤꯁꯤꯅꯦ ꯑꯩꯈꯣꯏꯅ ꯑꯦꯂꯥꯔꯝ ꯊꯝꯕ ꯃꯇꯝꯗ ꯈꯣꯡꯉꯛꯄꯗꯣ, ꯁꯤꯒꯤ ꯃꯇꯦꯡꯗꯅꯦ ꯈꯣꯡꯉꯤꯁꯦ, ꯁꯤꯒꯤ ꯃꯇꯦꯡꯗꯅꯦꯕ꯫ ꯁꯤꯅ ꯕꯖꯔ ꯀꯧꯋꯦ ꯃꯌꯥꯝ꯫ ꯃꯊꯪꯗꯅ ꯑꯩꯈꯣꯏ ꯅꯨꯡꯇꯤꯒꯤ ꯑꯩꯈꯣꯏ ꯃꯥꯏꯀ꯭ꯔꯣꯐꯣꯟ ꯇꯧꯗꯅ ꯏꯁꯩ ꯊꯥꯗꯅ ꯈꯣꯠꯇꯅ ꯏꯁꯩ ꯇꯥꯔꯤꯕ ꯃꯌꯥꯝꯗꯣ, ꯁ꯭ꯄꯤꯀꯔ, ꯁ꯭ꯄꯤꯀꯔ ꯍꯥꯏꯗꯣ ꯁꯤ ꯁ꯭ꯄꯤꯀꯔ꯫ ꯃꯈꯜ ꯃꯌꯥꯝ ꯂꯩꯀꯣ, ꯁ꯭ꯄꯤꯀꯔꯒꯤꯁꯨ ꯃꯈꯜ ꯃꯌꯥꯝ ꯂꯩ꯫ ꯑꯩꯅ ꯃꯈꯜꯁꯤ ꯈꯤꯇꯪ ꯎꯠꯄꯅꯦ꯫ ꯑꯗꯨꯗꯒꯤꯗꯤ ꯂꯥꯛꯑꯦ ꯕꯦꯇ꯭ꯔꯤ꯫ ꯁꯤꯅ ꯂꯤꯗ ꯑꯦꯁꯤꯠ ꯕꯦꯇ꯭ꯔꯤ ꯀꯧꯋꯦꯕꯀꯣ꯫ ꯁꯤ ꯃꯈꯜꯗ, ꯕꯦꯇ꯭ꯔꯤ ꯃꯈꯜꯗ ꯁꯤꯁꯨ ꯕꯦꯇ꯭ꯔꯤ ꯃꯈꯜ ꯑꯃꯅꯦ꯫ ꯁꯤꯁꯤꯅ ꯂꯤꯊꯤꯌꯝ ꯑꯥꯏꯌꯣꯟ ꯕꯦꯇ꯭ꯔꯤ ꯍꯥꯏꯇꯥꯔꯦꯅꯦ꯫ ꯁꯤꯅ ꯂꯤꯊꯤꯌꯝ ꯑꯥꯏꯌꯣꯟ ꯕꯦꯇ꯭ꯔꯤ꯫ ꯁꯤꯅ ꯂꯤꯗ ꯑꯦꯁꯤꯠ ꯕꯦꯇ꯭ꯔꯤ꯫ ꯁꯤꯅ ꯂꯤꯊꯤꯌꯝ ꯑꯥꯏꯌꯣꯟ ꯕꯦꯇ꯭ꯔꯤ꯫ ꯕꯦꯇ꯭ꯔꯤ ꯃꯃꯤꯡꯁꯤ ꯈꯪꯉꯦ꯫ ꯃꯊꯪ ꯇꯥꯔꯛꯄꯗ ꯀꯝꯄꯣꯅꯦꯟꯗ ꯑꯣꯏꯅ ꯂꯥꯛꯑꯦ꯫ ꯁꯤꯒꯤꯗ ꯀꯝꯄꯣꯅꯦꯟ ꯍꯥꯏꯁꯤꯅꯦ ꯑꯩꯈꯣꯏꯒꯤ ꯃꯥꯗꯔꯕꯣꯔꯗ, ꯑꯩꯈꯣꯏ ꯀꯝꯄꯣꯅꯦꯟ ꯃꯌꯥꯝꯁꯤꯕꯨ ꯅꯞꯄꯤꯕ ꯍꯥꯏꯇꯥꯔꯦꯅꯦ, PCB꯫ PCB ꯍꯥꯏꯅ ꯈꯪꯅꯩꯕ꯫ ꯁꯤꯁꯤꯅ PCB board ꯍꯥꯏꯅ ꯈꯪꯅꯩꯌꯦꯕꯀꯣ꯫ PCB ꯍꯥꯏꯅ ꯈꯪꯅꯩ ꯃꯌꯥꯝꯁꯤꯅ꯫ ꯁꯤꯗꯅꯦ ꯑꯩꯈꯣꯏꯅ ꯀꯣꯄꯔ ꯃꯇꯦꯛ ꯃꯇꯦꯛ ꯌꯥꯎꯋꯦꯀꯣ꯫ ꯁꯤꯁꯤꯅ ꯇꯧꯔꯒ ꯍꯣꯔꯦꯟ ꯁꯣꯜꯗꯔꯤꯡꯅ ꯁꯝꯃꯒ ꯑꯩꯈꯣꯏꯅ ꯁꯥꯎꯔꯒ ꯑꯩꯈꯣꯏꯒꯤ ꯀꯝꯄꯣꯅꯦꯟ ꯃꯌꯥꯝꯁꯦ ꯂꯣꯏ ꯅꯞꯇꯣꯏꯅꯦꯕ ꯁꯤꯁꯤꯗ꯫ ꯑꯗꯨꯒ ꯁꯦꯝꯗꯣꯏꯅꯦꯕ, ꯁꯔꯀ꯭ꯋꯤꯠ ꯕꯣꯔꯗꯅꯦꯕ ꯁꯤꯁꯦ, ꯁꯔꯀ꯭ꯋꯤꯠ ꯕꯣꯔꯗ ꯀꯧꯋꯦꯕꯀꯣ꯫ PCB ꯍꯥꯏꯁꯦ ꯑꯩꯈꯣꯏꯅ PCB ꯍꯥꯏꯅ ꯈꯪꯅꯩ꯫ ꯃꯊꯪꯗ ꯁꯤ ꯂꯥꯛꯑꯦ꯫ ꯁꯤꯁꯦ ꯀꯩꯅꯣ ꯍꯥꯏꯕ ꯃꯇꯝꯗ ꯁꯤꯒ ꯆꯞ ꯃꯥꯟꯅꯩꯕ, ꯁꯤꯁꯤꯒ ꯆꯞ ꯃꯥꯟꯅꯩꯕ, PCBꯒ ꯆꯞ ꯃꯥꯟꯅꯩꯕ꯫ ꯁꯤꯁꯤꯅ ꯑꯩꯈꯣꯏꯒꯤ ꯁꯤꯗ ꯇꯧꯗ꯭ꯔꯤꯉꯩꯗ, ꯑꯩꯈꯣꯏꯅ ꯗꯥꯏꯔꯦꯛ ꯁꯝꯗ꯭ꯔꯤꯉꯩꯗ, ꯑꯩꯈꯣꯏꯅ ꯗꯥꯏꯔꯦꯛ ꯀꯝꯄꯣꯅꯦꯟꯁꯦ ꯁꯧꯕ ꯈꯣꯠꯄ ꯇꯧꯗ꯭ꯔꯤꯉꯩꯗ, ꯁꯤꯗ ꯍꯥꯟꯅ ꯑꯩꯈꯣꯏꯅ ꯆꯥꯡꯌꯦꯡ ꯇꯧꯅꯅꯕꯒꯤꯗꯃꯛꯇ ꯁꯥꯕ ꯄꯣꯠꯅꯦꯕ꯫ ꯕ꯭ꯔꯦꯗꯕꯣꯔꯗ, ꯕ꯭ꯔꯦꯗꯕꯣꯔꯗ ꯍꯥꯏꯅ ꯈꯪꯅꯩꯌꯦꯕ꯫ ꯑꯩꯈꯣꯏ ꯆꯥꯅꯕ ꯕ꯭ꯔꯦꯗꯇꯣ ꯑꯗꯨꯗ ꯕꯣꯔꯗ ꯍꯥꯞꯆꯤꯟꯕ, ꯕ꯭ꯔꯦꯗꯕꯣꯔꯗ, ꯕ꯭ꯔꯦꯗꯕꯣꯔꯗ ꯍꯥꯏꯅ ꯈꯪꯅꯩꯌꯦꯕꯀꯣ꯫ ꯁꯤ ꯃꯁꯥꯡ ꯑꯅꯤꯁꯤ ꯁꯨꯃꯥꯏꯅ ꯑꯁꯥꯡꯕ ꯁ꯭ꯇ꯭ꯔꯤꯞ ꯅꯞꯇꯣꯏꯅꯦꯕꯀꯣ꯫ ꯑꯗꯒꯤ ꯁꯤꯁꯤꯅ, ꯑꯗꯒꯤ ꯁꯤ ꯃꯇꯦꯛ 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 ꯁꯨꯃꯥꯏꯅ ꯁꯝꯗꯣꯏꯅꯦ꯫ ꯁꯤꯁꯨ ꯃꯇꯦꯛ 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 ꯁꯝꯗꯣꯏꯅꯦ꯫ ꯁꯤ ꯁꯝꯅꯗꯦ꯫ ꯁꯤꯅ ꯑꯁꯥꯡꯕꯁꯤꯃ ꯁꯝꯅꯗꯣꯏꯅꯦꯕꯀꯣ꯫ ꯁꯨꯃꯥꯏꯅ ꯂꯩ꯫ ꯁꯤꯅ ꯕ꯭ꯔꯦꯗꯕꯣꯔꯗ꯫ ꯑꯗꯒꯤ ꯕ꯭ꯔꯦꯗꯕꯣꯔꯗꯁꯤꯗ ꯁꯝꯅꯕ ꯑꯩꯈꯣꯏꯒꯤ ꯁꯤꯗ ꯂꯩꯔꯦ꯫ ꯑꯩꯈꯣꯏ ꯁꯝꯅꯕ ꯍꯥꯏꯇꯥꯔꯦꯅꯦ, ꯁꯨꯃꯥꯏꯅ ꯇꯧꯗꯅ ꯁꯝꯅꯕ ꯈꯣꯠꯅꯕ, ꯊꯤꯟꯖꯤꯜꯂꯒ ꯁꯝꯅꯕ ꯈꯣꯠꯅꯕ ꯑꯩꯈꯣꯏꯒꯤ ꯃꯦꯜ ꯖꯦꯛ ꯍꯥꯏꯇꯥꯔꯦꯅꯦ꯫ ꯑꯃꯅ ꯐꯤꯃꯦꯜꯅꯤ, ꯑꯃꯅ ꯃꯦꯜꯅꯤ꯫ ꯁꯤꯅ ꯃꯦꯜ ꯖꯦꯛ ꯍꯥꯏꯅ ꯈꯪꯅꯩꯕꯀꯣ, ꯁꯤꯅ ꯐꯤꯃꯦꯜ ꯖꯦꯛ꯫ ꯑꯩꯈꯣꯏꯅ ꯁꯨꯃꯥꯏꯅ ꯍꯌꯦꯡ ꯋꯥꯌꯔ ꯁꯝꯅꯔꯀꯥꯟꯗ ꯁꯨꯃꯥꯏꯅ ꯅꯝꯁꯤꯜꯂꯒ ꯄꯨꯕ ꯈꯣꯠꯄ ꯇꯧꯅꯕꯅꯦꯕ ꯁꯤꯁꯤꯅ꯫ ꯑꯗꯨꯝ ꯇꯥꯛꯆꯔꯛꯀꯦ ꯃꯊꯪ, ꯁꯤꯒꯤ ꯁꯤꯖꯤꯟꯅꯐꯝ ꯂꯥꯛꯄ ꯀꯥꯟꯗ ꯑꯗꯨꯝ ꯍꯥꯏꯖꯔꯛꯀꯦ ꯃꯌꯥꯝ꯫ ꯈ꯭ꯋꯥꯏ ꯃꯔꯨ ꯑꯣꯏꯕ, ꯈ꯭ꯋꯥꯏꯗꯒꯤꯁꯨ ꯂꯥꯏꯕ ꯑꯃ ꯀꯥꯎꯍꯧꯔꯦ꯫ ꯁꯤ ꯁ꯭ꯋꯤꯠꯆ꯫ ꯃꯌꯥꯝ ꯈꯪꯕꯤꯔꯦꯀꯣ ꯃꯌꯥꯝ? ꯁꯤꯅ ꯁ꯭ꯋꯤꯠꯆ꯫ ꯑꯗꯒꯤꯗꯤ ꯑꯩꯈꯣꯏ ꯀꯝꯄꯣꯅꯦꯟ ꯃꯌꯥꯝꯁꯤꯕꯨ ꯊꯕꯛ ꯇꯧꯍꯟꯅꯅꯕ ꯍꯥꯏꯇꯥꯔꯦꯅꯦ, ꯊꯕꯛ ꯇꯧꯕ ꯃꯌꯥꯝꯁꯦ ꯆꯨꯝꯃꯤꯔꯥ ꯂꯥꯜꯂꯤꯔꯥ ꯌꯦꯡꯅꯅꯕꯒꯤꯗꯃꯛꯇ, ꯆꯥꯛꯏꯕ꯭ꯔꯥ ꯈꯣꯠꯅꯕ ꯌꯦꯡꯅꯅꯕꯒꯤꯗꯃꯛꯇ ꯑꯩꯈꯣꯏꯅ ꯁꯤꯁꯦ ꯃꯤꯇꯔ ꯍꯥꯏꯅ ꯈꯪꯅꯩꯕ, ꯃꯜꯇꯤꯃꯤꯇꯔ ꯍꯥꯏꯅ ꯈꯪꯅꯩꯕ꯫ ꯃꯤꯇꯔ ꯃꯌꯥꯝ ꯄꯨꯂꯞ ꯑꯣꯟꯕ ꯌꯥꯏꯕ꯫ ꯁꯤꯅ ꯔꯦꯖꯤꯁꯇꯔ ꯅꯠꯇꯦ, ꯁꯤꯅ ꯔꯦꯖꯤꯁꯇꯔ ꯑꯣꯟꯅꯕ, ꯁꯤꯅ ꯚꯣꯜꯇꯦꯖ ꯑꯣꯟꯅꯕ DCꯒꯤ, ꯁꯤꯅ AC ꯑꯣꯟꯅꯕ, ꯑꯗꯒꯤꯗꯤ ꯁꯤꯅ ꯑꯦꯝꯄꯤꯌꯔ ꯑꯣꯟꯅꯕ, ꯁꯤꯅ ꯑꯩꯈꯣꯏꯒꯤ ꯉꯁꯥꯏꯒꯤ ꯇ꯭ꯔꯥꯟꯖꯤꯁꯇꯔ ꯀꯩꯀꯥꯗꯣ ꯑꯣꯟꯅꯕ ꯆꯞ ꯃꯥꯟꯅꯅ ꯌꯥꯎꯏꯀꯣ ꯁꯤꯗꯁꯨ꯫ DC ꯆꯞ ꯃꯥꯟꯅꯩ꯫ ꯁꯤꯁꯤꯅ ꯀꯇꯥ ꯄꯥꯟꯕꯩ ꯋꯥꯅꯦ, ꯁꯤꯅ ꯀꯇꯥ ꯄꯥꯟꯗꯕꯩ ꯋꯥꯅꯦꯕꯀꯣ꯫ ꯁꯤ ꯌꯥꯗ꯭ꯔꯦ, ꯁꯤꯃꯗꯤ ꯌꯥꯗ꯭ꯔꯦ, ꯁꯦꯝꯖꯔꯛꯀꯦ ꯁꯤꯁꯨ꯫ ꯁꯤꯒꯤ ꯄꯣꯠꯁꯦ, ꯁꯤꯒꯤ ꯃꯦꯆꯤꯟꯁꯦ, ꯁꯤꯅ ꯗꯤꯖꯤꯇꯦꯜ ꯃꯜꯇꯤꯃꯤꯇꯔ ꯀꯧꯋꯦꯕ, ꯗꯤꯖꯤꯇꯦꯜ ꯃꯜꯇꯤꯃꯤꯇꯔ꯫ ꯑꯗꯨꯒ ꯁꯤꯗ ꯌꯥꯎꯔꯤꯕ ꯄꯣꯠꯁꯤꯅ, ꯁꯤꯗ ꯁꯤꯒꯤ ꯃꯜꯇꯤꯃꯤꯇꯔꯁꯤꯅ, ꯁꯤꯁꯤꯅ ꯑꯦꯅꯥꯂꯣꯛ ꯃꯜꯇꯤꯃꯤꯇꯔ꯫ ꯑꯦꯅꯥꯂꯣꯛ ꯍꯥꯏꯔꯒꯗꯤ ꯁꯤꯒꯤ ꯑꯩꯈꯣꯏꯒꯤ ꯆꯈꯩ ꯌꯧꯕꯁꯦ, ꯁꯤꯁꯦ ꯑꯦꯅꯥꯂꯣꯛ ꯍꯥꯏꯅ ꯈꯪꯅꯩꯕ꯫ ꯑꯗꯒꯤꯗꯤ ꯁꯤꯗ ꯑꯣꯌꯥꯔ ꯌꯥꯎꯔꯤꯁꯦ, ꯑꯣꯌꯥꯔꯁꯤꯁꯨ ꯃꯃꯤꯡ ꯈꯪꯃꯤꯟꯅꯍꯧꯁꯦꯕꯀꯣ꯫ ꯑꯣꯌꯥꯔꯁꯤꯅ ꯄ꯭ꯔꯣꯞ ꯍꯥꯏꯅ ꯈꯪꯅꯩꯌꯦꯕ, ꯄ꯭ꯔꯣꯞ꯫ ꯁꯤꯗ ꯁꯝꯗꯣꯏꯅꯦꯕꯀꯣ꯫ ꯁꯤꯗ ꯄ꯭ꯔꯣꯞ ꯁꯨꯃꯥꯏꯅ ꯃꯥꯒꯤ ꯂꯩ ꯄꯣꯠꯁꯦ ꯁꯨꯃꯥꯏꯅ ꯍꯥꯞꯆꯤꯟꯕꯤꯗꯣꯏꯅꯦ꯫ ꯑꯗꯨꯒ ꯁꯨꯃꯥꯏꯅ ꯇꯧꯗꯅ ꯈꯣꯠꯇꯅ ꯌꯦꯡꯗꯣꯏꯅꯦꯕꯀꯣ꯫ ꯁꯤꯁꯤꯅ ꯄ꯭ꯔꯣꯞ ꯍꯥꯏꯅ ꯈꯪꯅꯩꯌꯦꯕꯀꯣ꯫ ꯁꯤꯅ ꯗꯤꯖꯤꯇꯦꯜ ꯃꯜꯇꯤꯃꯤꯇꯔ, ꯁꯤꯅ ꯑꯦꯅꯥꯂꯣꯛ ꯃꯜꯇꯤꯃꯤꯇꯔ꯫ ꯃꯌꯥꯝ, ꯉꯁꯤꯒꯤꯗꯤ ꯁꯤꯗ ꯂꯣꯏꯁꯤꯜꯂꯁꯤ꯫ ꯃꯌꯥꯝ ꯌꯦꯡꯃꯤꯟꯅꯔꯤꯕ ꯃꯌꯥꯝ ꯄꯨꯝꯅꯃꯛꯄꯨ ꯑꯩꯒꯤ ꯚꯤꯗꯤꯑꯣꯁꯦ ꯅꯨꯡꯉꯥꯏꯕ ꯌꯥꯎꯕꯤꯔꯒꯗꯤ ꯁꯕꯁꯀ꯭ꯔꯥꯏꯕ, ꯂꯥꯏꯛ, ꯁꯤꯌꯥꯔ ꯇꯧꯕꯤꯔꯝꯃꯣ, ꯀꯃꯦꯟꯁꯨ ꯄꯤꯕꯤꯔꯝꯃꯣ ꯃꯌꯥꯝ꯫ ꯉꯁꯤꯒꯤꯗꯤ ꯁ꯭ꯋꯥꯏꯗ ꯂꯣꯏꯁꯤꯜꯂꯁꯤ꯫